ꯃꯌꯥꯝ ꯍꯧꯗꯣꯡ ꯃꯌꯥꯝꯁꯦ ꯌꯦꯡꯉꯨ꯫ ꯉꯥ ꯆꯥꯗ꯭ꯔꯕꯅꯤꯅ꯫ ꯁꯦ, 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 ꯆꯥꯔꯣ, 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 ꯆꯥꯔꯣ꯫ ꯁꯦ, ꯁꯦ, ꯆꯥꯔꯣ, ꯆꯥꯔꯣ, ꯆꯥꯔꯣ꯫ ꯁꯦ, ꯂꯥ, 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 ꯃꯤꯅꯨ ꯂꯥ꯫ ꯁꯦ, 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 ꯆꯥꯔꯣ, ꯁꯦ, ꯁꯦ, ꯆꯥꯔꯣ, ꯁꯦ꯫ ꯉꯥ ꯀꯦꯖꯤ 1.5ꯅꯤ꯫ ꯁꯦ, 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 ꯆꯥꯔꯣ, ꯆꯥꯔꯣ, ꯆꯥꯔꯣ꯫ ꯑꯣ, ꯆꯥꯔꯣ, ꯆꯥꯔꯣ, ꯆꯥꯔꯣ꯫ ꯁꯦ, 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 ꯁꯦ꯫ ꯆꯥꯔꯣ, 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 ꯆꯥꯔꯣ꯫ ꯑꯣ, ꯑꯁ, ꯆꯥꯔꯦ, ꯆꯥꯔꯦ꯫ ꯑꯁ, ꯑꯁ, ꯑꯁ꯫ ꯑꯣ, ꯑꯁ, ꯖꯦꯀꯤꯁꯨ ꯂꯥꯛꯑꯦ, ꯇꯥꯏꯒꯔꯁꯨ ꯂꯥꯛꯑꯦ꯫ ꯑꯁ꯫ ꯁꯦ, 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 ꯃꯤꯅꯨ ꯆꯥꯔꯣ, ꯆꯥꯔꯣ, ꯆꯥꯔꯣ꯫ ꯆꯥꯔꯣ, ꯆꯥꯔꯣ, ꯁꯦ꯫ ꯁꯦ, ꯃꯨꯊꯤ꯫ ꯁꯦ, ꯉꯧꯕꯤ꯫ ꯀꯤꯗꯦ ꯉꯥꯁꯤꯅ, ꯉꯥꯁꯤꯅ ꯅꯟꯗ ꯁꯤꯕ ꯇꯥꯏ ꯅꯣꯏ꯫ ꯑꯁ꯫ ꯂꯥꯛꯑꯣ, ꯂꯥꯛꯑꯣ, ꯁꯦ, ꯉꯧꯕꯤ ꯂꯥꯛꯑꯣ, ꯁꯦ꯫ ꯑꯦ, ꯆꯠꯂꯣ, ꯆꯠꯂꯣ, ꯃꯩ ꯆꯤꯜꯂꯦ꯫ ꯁꯦ, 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 ꯆꯠꯂꯣ, ꯆꯠꯂꯣ, ꯆꯠꯂꯣ꯫ ꯁꯦ, ꯅꯪ ꯆꯥꯈ꯭ꯔꯣ, ꯁꯦ꯫ ꯁꯦ, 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 ꯅꯪ ꯆꯥ, ꯆꯥ, ꯆꯥ꯫ ꯑꯣ, ꯆꯥ, ꯆꯥ, ꯆꯥ꯫ ꯇꯥꯏꯒꯔꯗꯤ ꯁꯤꯡꯕꯅꯤ, ꯆꯥꯔꯣꯏ, ꯃꯥꯗꯤ ꯌꯥꯝ ꯁꯤꯡꯕꯅꯤ꯫ ꯁꯦ, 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 ꯂꯥꯛꯑꯣ, ꯁꯦ, ꯂꯥꯛꯑꯣ, ꯁꯦ꯫ ꯁꯦ, ꯁꯦ, ꯅꯣꯏ ꯃꯌꯥꯝ ꯆꯥꯔꯣ, ꯁꯦ, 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 ꯁꯦ꯫ ꯉꯥꯁꯦ ꯎꯕꯗ ꯍꯧꯗꯣꯡꯁꯦ ꯀꯤꯗꯅ ꯂꯣꯏ ꯆꯦꯜꯂꯦ꯫ ꯃꯌꯥꯝ, ꯉꯁꯤꯗꯤ ꯉꯥ ꯄꯨꯝꯅ ꯇꯥꯎꯒꯦꯅ ꯀꯦꯖꯤ 1.5, 1.5 ꯔꯧꯅꯤ꯫ ꯁꯦ, ꯄꯨꯖꯥꯔꯤꯁꯦ ꯀꯩꯅꯣ ꯆꯥꯎꯔꯨꯝ ꯃꯔꯨ ꯇꯧꯔꯤ ꯄꯨꯖꯥꯔꯤꯅꯦꯅ꯫ ꯁꯦ, ꯐꯖꯅ ꯃꯦꯠꯂꯣ, ꯃꯔꯨ ꯃꯔꯥꯡꯅꯦ, ꯃꯣꯔꯣꯛꯅꯦ, ꯑꯗꯒꯤ ꯃꯆꯨꯒ ꯊꯥꯛꯑꯣ, ꯊꯨꯝꯒꯗꯣ ꯐꯖꯅ꯫ ꯄꯌꯥꯠ ꯃꯌꯥꯠꯀ ꯂꯣꯏ ꯂꯦꯜꯂꯦ ꯁꯤ ꯄꯨꯖꯥꯔꯤꯅꯤꯁꯦ꯫ ꯈꯥꯡꯗ ꯁꯥꯕꯅ ꯍꯥꯟ ꯇꯥꯔꯦ꯫ ꯁꯦ, ꯐꯖꯅ ꯃꯆꯨꯗꯣ ꯊꯥꯛꯑꯒ ꯑꯗꯨꯃꯥꯏꯅ ꯅꯩꯔꯣ, ꯍꯥꯎꯅꯕ꯫ ꯀꯅꯥ ꯑꯣꯟꯊꯣꯛꯑꯣ, ꯀꯅꯥ ꯑꯣꯟꯊꯣꯛꯑꯣ? ꯃꯤ ꯇꯧꯕꯗꯣ꯫ ꯑꯩꯗꯤ ꯀꯦꯃꯦꯔꯥꯃꯦꯟ ꯑꯣꯏꯔꯕꯅꯤꯅꯀꯣ ꯃꯌꯥꯝ, ꯎꯄꯥꯏ ꯂꯩꯇꯦꯕ ꯁꯦ꯫ ꯄꯨꯖꯥ ꯍꯥꯏꯅ ꯇꯧꯒꯗꯧꯕꯁꯦ꯫ ꯄꯨꯖꯥ ꯍꯥꯏꯅ ꯇꯧꯔꯤꯁꯦ꯫ ꯑꯅꯣꯛꯀꯗꯨꯕꯨ ꯉꯥꯒ ꯆꯥꯎꯊꯣꯛꯄ꯭ꯔꯣ? ꯄꯤꯛꯁꯟꯕ꯭ꯔꯥ ꯆꯥꯎꯊꯣꯛꯄ꯭ꯔꯥ? ꯀꯣꯡꯃꯥꯏ ꯃꯃꯤꯠꯇꯗꯤꯀꯣ, ꯑꯅꯣꯞ ꯎꯞꯄꯅꯤꯅ ꯉꯥꯒꯁꯦ ꯆꯥꯎꯔꯝꯗꯣꯏꯔꯥ ꯅꯠꯇ꯭ꯔꯒ ꯄꯤꯛꯇ꯭ꯔꯨ ꯄꯤꯛꯄ꯭ꯔꯒ꯫ ꯁꯤ ꯐꯥꯕꯧ ꯉꯥꯒꯗꯤ ꯅꯠꯇꯦꯀꯣ꯫ ꯌꯥꯔꯦ, ꯌꯥꯔꯦ, ꯈꯥꯡ ꯊꯥꯎ ꯍꯩꯗ꯭ꯔꯤ ꯃꯥꯅꯦ꯫ ꯅꯪ ꯈꯥꯡ ꯊꯥꯎ ꯍꯧꯔꯣ, ꯊꯥꯎ ꯍꯩꯔꯣ, ꯊꯥꯎ ꯍꯩꯔꯣ꯫ ꯌꯥꯔꯦ, ꯌꯥꯔꯦ꯫ ꯃꯑꯣꯡ ꯇꯥꯃꯟꯈ꯭ꯔꯦꯁꯦ꯫ ꯌꯥꯔꯦ, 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 ꯁꯦ꯫ ꯁꯦ, ꯊꯥꯎꯗꯣ ꯍꯩꯔꯣ, ꯊꯥꯎꯗꯣ ꯍꯩꯔꯣ꯫ ꯑꯗꯨꯁꯨ ꯁꯦ, ꯊꯥꯎ ꯂꯩꯔꯛꯑꯕꯅꯤ꯫ ꯁꯦ, ꯐꯖꯅ ꯇꯧꯔꯁꯦ꯫ ꯌꯥꯔꯦ, ꯌꯥꯔꯦ, ꯍꯥꯎꯔꯅꯤꯁꯦ꯫ ꯁꯦ, ꯇꯥꯎꯔꯦ꯫ ꯄꯨꯖꯥꯔꯤꯒ ꯑꯅꯤꯁꯦ ꯐꯖꯅ ꯇꯥꯎꯔꯦꯀꯣ꯫ ꯄꯨꯝꯅ ꯍꯦꯛꯇ ꯇꯥꯎꯔꯕꯅꯦ ꯇꯧꯔꯤꯁꯦ꯫ ꯌꯥꯗ꯭ꯔꯦ꯫ ꯃꯩ ꯃꯌꯥꯝꯁꯦ꯫ ꯄꯨꯖꯥꯔꯤꯅ ꯄꯨꯝꯅ ꯑꯅꯤꯃꯛ ꯈꯥꯡꯖꯥꯎꯒꯤ ꯇꯥꯎꯔꯕꯅꯦ꯫ ꯐꯣꯟꯗꯗꯤ ꯐꯥꯕꯧ ꯉꯥ ꯃꯆꯥꯕꯨ ꯃꯥꯜꯂꯤꯅꯦ꯫ ꯁꯤ ꯉꯥꯁꯤ ꯀꯦꯖꯤ 1.5ꯅꯤ, 2 ꯇꯥꯔꯦ ꯄꯨꯟꯅ꯫ ꯑꯣꯀꯦ꯫ ꯁꯤꯅ ꯀꯩꯅꯣ? ꯃꯥꯏ ꯄꯦꯔꯨꯛ ꯀꯥꯡꯁꯨꯗꯣ, ꯏꯃꯥ ꯃꯍꯤ ꯊꯛꯄ, ꯏꯃꯥ꯫ ꯄꯦꯔꯨꯛ ꯃꯍꯤ ꯊꯛꯅꯩ꯫ ꯊꯛꯑꯣ, ꯊꯛꯑꯣ, ꯊꯛꯑꯣ꯫ ꯄꯦꯔꯨꯛ ꯊꯛꯄ ꯌꯥꯝ ꯀꯥꯟꯅꯩꯌꯦ꯫ ꯑꯁ, ꯄꯨꯖꯥꯔꯤꯅ ꯉꯥ ꯇꯥꯎꯕ ꯂꯣꯏꯔꯦ꯫ ꯑꯁ, ꯉꯥ ꯑꯃꯁꯤꯗꯤ ꯀꯩ ꯃꯥꯜꯂꯤ? ꯑꯩ ꯀꯥꯂꯤꯆꯔꯟ ꯃꯥꯜꯂꯦ ꯑꯃꯁꯦ꯫ ꯊꯤꯔꯣ, ꯊꯤꯔꯣ, ꯆꯥꯛ ꯊꯤꯔꯣ꯫ ꯁꯤ ꯄꯦꯔꯨꯛ ꯈꯔ ꯂꯩ꯫ ꯉꯥ ꯀꯥꯡꯁꯨ ꯆꯥꯔꯅꯤ꯫ ꯁꯤ ꯃꯍꯤ ꯊꯛꯀꯅꯤ꯫ ꯁꯤ ꯇꯥꯎ, ꯇꯥꯎ꯫ ꯁꯤ ꯆꯥꯛꯀꯗꯣ ꯄꯨꯊꯣꯔꯛꯑꯣꯅꯦ, ꯄꯨꯖꯥꯔꯤ, ꯀꯩꯅꯣꯅꯦ? ꯉꯥꯁꯤꯗꯤ꯫ ꯄꯨꯖꯥꯔꯤꯅ ꯆꯥꯛ ꯊꯤꯕ ꯂꯣꯏꯁꯤꯜꯂꯦ꯫ ꯉꯥꯁꯦ ꯄꯨꯝꯅ ꯇꯥꯎꯔꯝꯃꯦ꯫ ꯀꯩ ꯃꯥꯟꯒꯦ ꯌꯦꯡꯉꯨꯁꯦ, ꯁꯂꯥꯛ ꯁꯥꯔꯦ꯫ ꯑꯩꯁꯦ ꯄꯨꯖꯥꯔꯤ ꯀꯔꯝꯕ ꯉꯥ ꯈꯨꯉꯧꯅꯣ ꯁꯦ? ꯑꯩꯁ, ꯆꯥꯛ ꯊꯤ ꯂꯣꯏꯔꯕ? ꯄꯨꯈꯝꯁꯦ ꯑꯃꯨꯛ ꯋꯥꯠꯇ꯭ꯔꯣ? ꯁꯨꯔꯦ꯫ ꯑꯩ ꯁꯨꯔꯦ꯫ ꯁꯦ, ꯁꯦ, ꯀꯥꯡꯁꯨ ꯃꯦꯠꯂꯥꯁꯦ꯫ ꯑꯗꯨꯒ ꯈꯔ ꯈꯔ ꯌꯦꯡꯉ꯫ ꯑꯁ, ꯉꯥꯁꯤꯗꯤ ꯀꯩꯅꯣ ꯇꯧꯔꯤꯁꯦ? ꯍꯪꯗꯣꯡꯈꯩꯁꯨ ꯂꯣꯏꯅ ꯂꯨꯝ ꯂꯨꯝ ꯂꯩꯁꯦ ꯆꯥꯗ꯭ꯔꯣꯕꯅꯦꯅ ꯁꯦ꯫ ꯉꯥ ꯇꯥꯎꯔꯕꯅꯦꯅ ꯁꯦ꯫ ꯃꯤꯅꯨ! ꯉꯧꯕꯤ! ꯃꯨꯊꯤ! ꯃꯤꯅꯨꯆꯥ! ꯑꯁ, ꯉꯥ ꯌꯦꯡꯁꯦ꯫ ꯆꯥꯗꯧꯔꯕꯅꯤ ꯍꯔꯥꯎꯗꯅ ꯁꯦ꯫ ꯁꯤ ꯍꯨꯏꯁꯦ, ꯇꯥꯏꯒꯔ, ꯁꯦ ꯇꯥꯏꯒꯔ, ꯇꯥꯏꯒꯔ ꯌꯦꯡꯗꯦꯅꯦ꯫ ꯑꯣ, ꯍꯣꯏ, ꯍꯣꯏ꯫ ꯁꯦ, ꯑꯁ, ꯄꯨꯖꯥꯔꯤꯅ ꯀꯩꯅꯣ? ꯑꯃꯨꯛ ꯇꯧꯔꯣ, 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 ꯁꯦ, ꯆꯥꯛ ꯆꯥꯔꯁꯤ꯫ ꯃꯁꯤ ꯑꯉꯥꯡꯁꯤꯅ, ꯃꯁꯤ ꯑꯉꯥꯡꯁꯤ ꯇꯨꯏꯁꯟ ꯍꯜꯂꯛꯄ ꯒꯦꯝꯗ ꯁꯥꯟꯅꯩꯌꯦꯕ꯫ ꯍꯧꯖꯤꯛ ꯑꯉꯥꯡꯁꯤꯡ ꯒꯦꯝ ꯁꯥꯟꯅꯕꯗ꯫